ꯊꯣꯛꯂꯤꯕ ꯀꯔꯤ ꯍꯥꯏꯅꯤ ꯀꯨꯀꯤ ꯇꯦꯔꯣꯔꯤꯁꯁꯤꯡꯒꯤ ꯊꯧꯑꯣꯡꯁꯦ ꯁꯤꯗ ꯄꯦꯟꯗꯦꯅ ꯂꯥꯎꯕꯁꯦ ꯑꯩꯈꯣꯏ ꯈꯛꯇ ꯅꯠꯇꯦ ꯃꯅꯤꯄꯨꯔ ꯃꯣꯏ ꯈꯛꯇ ꯅꯠꯇꯦ ꯃꯅꯤꯄꯨꯔ ꯄꯨꯝꯅꯃꯛ ꯃꯩ ꯍꯧꯒꯦ ꯂꯥꯎꯅꯩꯕ ꯑꯗꯨ ꯀꯅꯥꯅ ꯇꯥꯔꯤꯅꯣꯁꯨ ꯈꯪꯗꯦ ꯇꯥꯗ꯭ꯔꯤꯅꯣꯁꯨ ꯈꯪꯗꯦꯕꯀꯣ ꯑꯗꯨꯒꯤ ꯃꯊꯛꯇ ꯃꯤ ꯑꯃ ꯁꯤꯔꯅꯦꯕ ꯃꯤ ꯑꯍꯨꯝ ꯁꯤꯔꯅꯦꯕ ꯃꯤ ꯑꯅꯤ ꯁꯤꯔꯅꯦꯕ ꯃꯤ ꯍꯦꯛ ꯁꯤꯂꯣꯏꯕ ꯑꯗꯨꯒ ꯑꯁ ꯀꯩꯅꯣ ꯇꯧꯔꯒ ꯃꯥꯒꯤ ꯑꯁꯤꯕꯒꯤ ꯄꯩꯁꯥ ꯈꯔ ꯄꯤꯔꯅꯤ ꯈꯦꯇꯤꯄꯨꯔꯣꯟ ꯄꯤꯔꯅꯤ ꯑꯗꯨꯒ ꯌꯥꯁꯟꯅꯔꯅꯤ ꯑꯗꯒꯤ JC-ꯗꯨꯒ ꯌꯥꯅꯔꯅꯤ ꯑꯗꯨꯒ ꯑꯗꯨꯝ ꯂꯣꯏꯔꯅꯤ ꯁꯤꯁꯦ ꯆꯤꯡꯐꯥ ꯑꯣꯏ ꯂꯩꯔꯦꯕ ꯑꯩꯈꯣꯏ ꯑꯆꯧ ꯑꯁꯥꯡꯁꯤꯡꯒꯤ ꯃꯅꯤꯄꯨꯔ ꯒꯣꯔꯃꯦꯟꯒꯤ ꯑꯗꯨꯗꯨꯅ ꯑꯩꯈꯣꯏꯅ ꯍꯧꯖꯤꯛ ꯆꯠꯊꯖꯔꯤꯁꯤꯅ ꯃꯃꯥ ꯃꯄꯥꯗꯨꯅ ꯑꯁꯤꯕ ꯅꯧꯔꯤꯕ ꯆꯍꯤ ꯌꯥꯝ ꯅꯧꯔꯤꯕ ꯑꯉꯥꯡ ꯑꯅꯤꯗꯣ ꯑꯗꯨꯒꯤ ꯑꯁꯤꯕ ꯍꯛꯆꯥꯡ ꯍꯧꯖꯤꯛ ꯂꯧꯁꯟꯗꯒꯩ ꯏꯆꯥ ꯍꯥꯠꯄ ꯃꯤ ꯍꯥꯠꯄ ꯄꯨꯊꯣꯛꯎ ꯍꯥꯏꯕꯁꯤꯗ ꯑꯩꯈꯣꯏꯁꯨ ꯊꯋꯥꯏ ꯍꯛꯆꯥꯡ ꯌꯥꯎꯅ ꯁꯧꯒꯠꯆꯔꯤ ꯇꯦꯔꯣꯔꯤꯁꯁꯤꯡꯗꯣ ꯑꯩꯈꯣꯏ ꯈꯨꯗꯛꯇ ꯄꯨꯊꯣꯛꯄꯤꯌꯨ ꯑꯗꯨꯒ ꯃꯤꯌꯥꯝ ꯈꯪꯅ ꯗꯟꯗꯤ ꯄꯤꯕꯤꯌꯣꯕ ꯍꯦꯛ ꯍꯥꯏꯕꯒ NIA-ꯗ ꯍꯦꯛ ꯍꯥꯏꯕꯒ NIA-ꯅ ꯏꯟꯚꯦꯁꯇꯤꯒꯦꯁꯟ ꯇꯧꯗꯣꯔꯤꯕ꯭ꯔꯥꯕ ꯃꯅꯤꯄꯨꯔꯒꯤ ꯑꯁꯤꯕ ꯃꯌꯥꯝꯁꯤꯒꯤ ꯑꯗꯨꯗꯨꯒ ꯍꯦꯛ ꯍꯥꯏꯔꯨꯔꯒꯅ NIA ꯁꯤꯟꯅꯒꯅꯤ NIA-ꯁꯤꯕꯨ ꯑꯩꯈꯣꯏꯒꯤ ꯑꯆꯧ ꯑꯁꯥꯡꯁꯤꯡꯒꯤ ꯀꯅꯥꯅꯣ ꯍꯪꯅꯤꯡꯉꯛꯑꯦꯕ NIA-ꯗ ꯉꯁꯤꯐꯥꯎ ꯁꯤꯟꯅꯈꯤꯕ ꯀꯔꯝꯕ ꯀꯦꯁ ꯃꯅꯤꯄꯨꯔꯗ ꯃꯥꯏ ꯄꯥꯛꯄ ꯌꯥꯎꯈ꯭ꯔꯒꯦꯕ ꯁꯤꯅꯦꯕ ꯑꯩꯈꯣꯏꯅ ꯍꯪꯖꯅꯤꯡꯉꯤꯁꯦ ꯑꯗꯨꯗꯨꯅ ꯑꯩꯈꯣꯏꯅ ꯍꯧꯖꯤꯛ ꯇꯥꯟꯖꯔꯤꯕ ꯗꯤꯃꯥꯟꯗꯤ ꯃꯅꯤꯄꯨꯔꯗ ꯁꯦꯟꯇ꯭ꯔꯦꯜ ꯐꯣꯔꯁ ꯂꯧꯊꯣꯛꯎ ꯃꯅꯤꯄꯨꯔꯒꯤ ꯂꯩꯉꯥꯛ ꯏꯁꯥ ꯏꯔꯝꯗꯝꯅ ꯉꯥꯛꯆꯒꯗꯕꯅꯤ ꯃꯅꯤꯄꯨꯔꯗ ꯃꯤꯆꯝ ꯍꯥꯠꯄ ꯑꯊꯨꯕꯗ ꯄꯨꯊꯣꯛꯎ ꯀꯨꯀꯤ ꯇꯦꯔꯣꯔꯤꯁꯁꯤꯡ ꯃꯅꯤꯄꯨꯔꯗꯒꯤ ꯃꯔꯨ ꯐꯪꯅ ꯃꯨꯊꯠꯈꯣ ꯑꯉꯥꯡ ꯍꯥꯠꯄ ꯗꯟꯗꯤ ꯄꯤꯌꯨ ꯍꯥꯏꯕ ꯋꯥꯐꯝꯁꯦ ꯑꯩꯈꯣꯏꯒꯤ ꯑꯣꯏꯕ ꯁꯥꯏꯠꯇꯒꯤ ꯍꯥꯏꯗꯅ ꯃꯌꯥꯝꯒꯤ ꯑꯣꯏꯕ ꯑꯄꯨꯟꯕꯒꯤ ꯑꯣꯏꯅ ꯈꯣꯜꯂꯥꯎ ꯑꯣꯏꯅ ꯑꯩꯈꯣꯏ ꯃꯁꯤ ꯊꯝꯖꯔꯤ ꯂꯩꯅꯔꯤꯕꯁꯦ ꯃꯅꯤꯄꯨꯔ ꯒꯣꯔꯃꯦꯟꯗꯤ ꯂꯩꯅꯔꯁꯨ ꯃꯊꯧ ꯇꯥꯗꯦ ꯂꯩꯅꯗ꯭ꯔꯁꯨ ꯃꯊꯧ ꯇꯥꯗꯦ ꯍꯥꯟꯅꯗꯒꯤ ꯃꯅꯤꯄꯨꯔꯗ ꯍꯧꯖꯤꯛ ꯆꯠꯂꯤꯕ ꯔꯨꯜ ꯃꯌꯥꯝꯁꯤꯗꯤ ꯁꯦꯟꯇ꯭ꯔꯦꯜ ꯒꯣꯔꯃꯦꯟꯅ ꯁꯥꯟꯅꯅꯤꯡꯕ ꯃꯑꯣꯡꯗ ꯁꯥꯟꯅꯔꯒ ꯀꯨꯀꯤꯕꯨ ꯈꯣꯏꯆꯥꯛ ꯑꯣꯏꯍꯜꯂꯒ ꯃꯅꯤꯄꯨꯔꯗ ꯀꯨꯀꯤꯒ ꯀꯥꯡꯂꯨꯞ ꯈꯨꯗꯤꯡꯒ ꯈꯟꯅꯍꯜꯂꯒ ꯃꯅꯤꯄꯨꯔꯒꯤ ꯂꯩꯔꯤꯕ ꯃꯅꯤꯄꯨꯔꯗ ꯈꯨꯟꯗꯥꯔꯤꯕ ꯌꯦꯜꯂꯣ ꯂꯨꯞ ꯄꯨꯝꯅꯃꯛꯁꯦ ꯊꯨꯒꯥꯏꯅꯕ ꯁꯤꯜꯂꯛꯄ ꯑꯗꯨꯒꯨꯝꯕ ꯈꯣꯏꯆꯥꯛ ꯊꯥꯕ ꯃꯣꯏꯗꯤ ꯀꯩꯅꯣꯅꯦ ꯀꯨꯀꯤꯗꯤ ꯑꯗꯨꯅ ꯀꯨꯀꯤꯁꯦ ꯃꯅꯤꯄꯨꯔꯗꯒꯤ ꯍꯧꯖꯤꯛ ꯁꯨꯒꯤ ꯀꯩꯅꯣ ꯂꯩꯇ꯭ꯔꯦ ꯂꯧꯊꯣꯛꯈ꯭ꯔꯦꯅ ꯍꯥꯏꯔꯒꯁꯨ ꯏꯟꯗꯤꯌꯥ ꯒꯣꯔꯃꯦꯟꯒ ꯂꯩꯅꯔꯤꯕꯅꯤꯅ ꯏꯟꯗꯤꯌꯥ ꯒꯣꯔꯃꯦꯟꯒꯤ ꯊꯧꯁꯤꯜꯗꯤ ꯁꯨꯔꯦꯞ ꯂꯦꯞꯄꯣꯏ ꯑꯗꯨꯝ ꯃꯅꯤꯄꯨꯔꯗ ꯑꯗꯨꯝ ꯆꯠꯊꯔꯛꯀꯅꯤ ꯕꯐꯔ ꯖꯣꯟꯒꯤ ꯀꯥꯟꯅꯕ ꯃꯣꯏꯅ ꯑꯗꯨꯝ ꯂꯧꯈꯤꯅꯤ ꯑꯗꯒꯤ ꯍꯧꯖꯤꯛ ꯅꯥꯒꯥ ꯀꯨꯀꯤ ꯑꯗꯒꯤ ꯃꯩꯇꯩ ꯀꯨꯀꯤ ꯑꯅ ꯃꯥꯅ ꯇꯧꯔ ꯂꯩꯔꯤꯁꯦ ꯁꯤꯁꯤꯗꯤ ꯖꯥꯠ ꯃꯊꯪꯗ ꯃꯊꯪ ꯃꯣꯏꯗꯤ ꯑꯗꯨꯝ ꯇꯧꯔꯛꯈꯤꯅꯤ ꯑꯗꯨꯅ ꯀꯨꯀꯤꯒꯤ ꯍꯦꯛ ꯂꯩꯔꯤꯈꯩ ꯏꯟꯗꯤꯌꯥ ꯒꯣꯔꯃꯦꯟꯒ ꯍꯦꯛ ꯌꯥꯅꯔꯤꯈꯩ ꯏꯔꯥꯡꯁꯤꯗꯤ ꯁꯨꯡꯅꯦꯝ ꯅꯦꯝꯃꯣꯏ ꯍꯥꯏꯕ ꯋꯥꯐꯝ ꯊꯝꯖꯒꯦ
ꯃꯅꯤꯄꯨꯔꯗꯒꯤ ꯀꯨꯀꯤ ꯇꯦꯔꯣꯔꯤꯁꯁꯤꯡ ꯏꯁꯥꯒꯤ ꯏꯔꯝꯗ ꯃꯅꯤꯄꯨꯔ ꯏꯁꯥꯅ ꯃꯅꯤꯄꯨꯔꯗꯒꯤ ꯁꯦꯀꯦꯟ ꯐꯣꯔꯁ ꯀꯧꯊꯣꯛꯄꯗ ꯃꯅꯤꯄꯨꯔꯗꯒꯤ ꯁꯦꯀꯦꯟ ꯐꯣꯔꯁ ꯀꯧꯊꯣꯛꯄꯗ ꯑꯉꯥꯡ ꯍꯥꯠꯄ ꯃꯤ ꯍꯥꯠꯄ ꯑꯊꯨꯕꯗ ꯃꯤꯆꯝ ꯍꯥꯠꯄ ꯑꯊꯨꯕꯗ ꯃꯅꯤꯄꯨꯔꯗꯒꯤ ꯀꯨꯀꯤ ꯇꯦꯔꯣꯔꯤꯁꯁꯤꯡ ꯃꯅꯤꯄꯨꯔꯗꯒꯤ ꯀꯨꯀꯤ ꯇꯦꯔꯣꯔꯤꯁꯁꯤꯡ 이상이 이름난 머니푸리 샤나 이상이 이름난 머니푸리 샤나 머니푸리기 세계 포사 두고다 머니푸리기 세계 포사 두고다 엉엉 하빠 엉엉 하빠 미정 하빠 미정